ꯍꯣꯏ꯫ ꯑꯩ ꯍꯧꯖꯤꯛ ꯑꯣꯐꯤꯁꯇꯩꯅꯦ ꯑꯩ ꯂꯩꯁꯦ꯫ ꯑꯣꯐꯤꯁꯇꯩꯅꯦ? ꯑꯣꯐꯤꯁꯇꯩ ꯍꯜꯂꯛꯄ ꯃꯥꯜꯂꯗ꯭ꯔꯥ ꯍꯥꯏꯗꯧ ꯅꯠꯇ꯭ꯔꯣ? ꯑꯣꯐꯤꯁꯇꯒꯤ ꯂꯥꯛꯏꯕ ꯑꯩꯁꯦ ꯊꯥ ꯑꯃꯒꯤ ꯁꯨꯇꯤ ꯂꯧꯔꯛꯄꯅꯦꯕꯀꯣ꯫ ꯑꯗꯣ ꯍꯣꯏ, ꯊꯥ ꯐꯥꯕ ꯌꯥꯏ, ꯐꯥꯗꯕ ꯌꯥꯏ꯫ ꯑꯩꯒꯤ ꯁꯥꯔꯚꯤꯁꯅ ꯑꯩꯈꯣꯏꯒꯤ ꯃꯟꯇ꯭ꯔꯤ ꯃꯟꯗꯣꯟꯅ ꯀꯧꯈꯠꯂꯛꯑꯒꯗꯤ ꯑꯩ ꯌꯥꯝ ꯀꯨꯏꯅ ꯌꯨꯝꯗ ꯂꯩꯊꯣꯛꯄ ꯌꯥꯔꯣꯏꯕ꯫ ꯑꯗꯨꯅ ꯑꯩꯅ ꯁꯤꯟꯅꯔꯝꯃꯤꯕ ꯁꯤ ꯍꯤꯡꯒꯣꯜ ꯁꯝꯕꯜ ꯑꯃ, ꯑꯗꯩ ꯆꯦꯛꯄꯣꯟ ꯅꯨꯡꯕꯟ, ꯑꯗꯩ ꯌꯨꯝ ꯅꯨꯡ, ꯅꯪꯅ ꯂꯣꯏꯅ ꯂꯥꯏꯟ ꯀ꯭ꯂꯤꯌꯥꯔ ꯇꯧꯔꯝꯒꯗꯕꯅꯤꯀꯣ꯫ ꯍꯧꯖꯤꯛ ꯀ꯭ꯋꯥꯇꯔꯗꯔꯣ ꯍꯥꯏꯒꯠꯇꯣꯏ, ꯆꯠꯇꯣꯏꯁꯦ ꯀꯥꯏꯗꯅꯣ? ꯑꯩ ꯆꯠꯀꯗꯣꯏꯁꯦ ꯏꯝꯐꯥꯜꯗꯅꯤ꯫ ꯑꯗꯨ ꯇꯟꯗꯨꯅ ꯑꯃꯨꯛ ꯂꯥꯛꯀꯅꯤ꯫ ꯑꯗꯨꯒ ꯑꯩꯅ ꯑꯣꯐꯤꯁꯥꯔꯁꯨ ꯎꯅꯔꯝꯃꯒ ꯋꯥꯔꯤ ꯋꯥꯇꯥꯏ ꯁꯥꯟꯅꯔꯒ ꯑꯗꯨꯗ ꯍꯟꯗꯤ ꯍꯜꯂꯛꯀꯅꯤ꯫ ꯑꯗ ꯀꯔꯤ ꯂꯩꯔꯨꯔꯒꯦ? ꯉꯥ ꯑꯆꯧꯕ ꯑꯃ ꯂꯩꯔꯣ ꯍꯥꯏꯕ꯭ꯔꯥ? ꯍꯣꯏ, ꯍꯣꯏ, ꯉꯥꯔ ꯀꯩꯅꯣꯝ ꯍꯦꯛꯇ ꯂꯩꯕꯤꯔꯛꯑꯣ꯫ ꯒꯦꯠꯁꯦ ꯃꯤ ꯂꯥꯛꯇ꯭ꯔꯒꯗꯤ ꯍꯥꯡꯒꯗ꯭ꯔꯣ, ꯍꯥꯡꯉꯣꯏꯗ꯭ꯔꯣ? ꯀꯅꯥꯒꯨꯝꯕ ꯅꯪ ꯅꯠꯇ꯭ꯔꯒ ꯑꯩ ꯎꯅꯕ ꯂꯥꯛꯇꯥꯔꯒꯗꯤ ꯍꯥꯡꯒꯗꯧꯅꯤ꯫ ꯑꯇꯩꯗꯤ? ꯑꯗꯨ ꯅꯠꯇꯅ ꯀ꯭ꯂꯣꯁ ꯇꯧꯒꯗꯧꯅꯤꯀꯣ꯫